ꯑꯁꯨꯝꯅ ꯔꯥꯅꯤ ꯊꯣꯛꯈꯤꯕꯒ ꯔꯤꯀꯤ, "ꯂꯩꯔꯝꯃꯣ, ꯁꯛ ꯐꯖꯕ ꯏꯕꯨꯡꯉꯣ, ꯍꯤꯗꯥꯛ ꯂꯧꯔꯨꯒꯦ꯫ ꯅꯈꯨꯠꯇꯣ ꯑꯝꯇ ꯏꯁꯤꯡ ꯑꯐꯕ ꯇꯧꯔ ꯆꯥꯝꯊꯣꯛꯑꯝꯃꯣ꯫" ꯁꯂꯥꯏ, "ꯔꯥꯁꯤꯅ ꯄꯤꯅꯤ ꯈꯟꯗꯣꯛꯑꯒꯦꯗ꯫ ꯑꯗꯨꯝ ꯁꯨꯃꯥꯏꯅ ꯊꯝꯃꯒꯦ, ꯃꯦꯃꯣꯔꯤ ꯑꯣꯏꯅꯕ꯫" "ꯂꯨꯖꯗꯦꯅ? ꯚꯤꯗꯤꯑꯣ ꯂꯧꯍꯧꯍꯦ, ꯐꯣꯇꯣꯒ ꯀꯥꯞꯍꯧꯔꯣ꯫ ꯑꯗꯨꯒ ꯂꯨꯍꯣꯡꯕꯒꯤ ꯚꯤꯗꯤꯑꯣ ꯁꯦꯝꯕꯗ ꯆꯦꯟꯕ ꯅꯨꯃꯤꯠꯀꯤ ꯅꯤꯡꯁꯤꯡ ꯈꯨꯗꯝ ꯀꯥꯏꯅ ꯍꯥꯏꯔꯒ ꯃꯇꯦꯛ ꯑꯃ ꯍꯥꯞꯁꯦ꯫" ꯁꯂꯥꯏ, "ꯌꯥꯕꯖꯥꯠꯅꯦ ꯑꯗꯨꯁꯨ꯫" ꯔꯤꯀꯤ ꯇꯨꯃꯤꯟꯅ ꯑꯗꯨꯃꯛ ꯊꯣꯛꯈꯤ꯫ ꯔꯤꯀꯤ ꯍꯦꯛ ꯊꯣꯛꯈꯤꯕꯒ ꯁꯂꯥꯏ, "ꯑꯣꯏ, ꯀꯩꯅꯣ ꯅꯪꯅ ꯃꯪꯉꯤꯗꯨꯅ?" ꯂꯥꯏꯖꯥ ꯀꯔꯤꯁꯨ ꯈꯨꯝꯃꯛꯇꯦ꯫ ꯁꯂꯥꯏ, "ꯅꯅꯥꯁꯨ ꯇꯥꯗ꯭ꯔꯕꯣ ꯅꯪꯁꯦ?" ꯂꯥꯏꯖꯥ ꯃꯃꯤꯠ ꯈꯥꯅ ꯁꯂꯥꯏꯕꯨ ꯌꯦꯡꯂꯛꯏ꯫ ꯁꯂꯥꯏ, "ꯏꯃꯥ, ꯀꯩ ꯃꯤꯠꯌꯦꯡꯅꯣ ꯑꯗꯨꯅ? ꯀꯤꯕꯨ ꯀꯤꯅꯦ꯫ ꯍꯤꯡꯆꯥꯕꯤꯅ ꯃꯤ ꯆꯥꯔꯝꯗꯥꯏ ꯃꯤꯠꯌꯦꯡꯕꯨ ꯃꯥꯜꯂꯦ꯫ ꯀꯩꯅꯦꯒꯦ? ꯐꯣꯇꯣ ꯀꯥꯞꯃꯤꯟꯅꯁꯤ ꯂꯥꯎ ꯍꯥꯏꯕꯅꯤꯅꯦ꯫" ꯂꯥꯏꯖꯥ, "ꯀꯔꯤ ꯕꯤꯠꯅꯣ ꯑꯗꯨꯅ?" ꯁꯂꯥꯏ, "ꯈꯪꯗꯦ ꯑꯩꯁꯨ ꯀꯩ ꯕꯤꯠꯅꯣ ꯍꯥꯏꯕ꯫ ꯁꯦ ꯁꯦ, ꯄꯣꯁ ꯇꯧꯔꯣ ꯑꯝꯇ꯫ ꯁꯨꯛꯇꯣꯛꯄꯤ ꯄꯩꯊꯣꯛꯄꯤ ꯀꯩ ꯀꯩꯅꯣ ꯌꯥꯝ ꯂꯩꯗꯥꯏꯅꯦ ꯅꯨꯄꯤ ꯅꯣꯏꯒꯤ ꯄꯣꯁ ꯁꯦꯜꯐꯤ ꯇꯧꯕꯒꯤ?" ꯑꯁꯤ ꯍꯥꯏꯗꯨꯅ ꯐꯣꯟ ꯑꯗꯨ ꯊꯥꯡꯒꯠꯇꯨꯅ ꯆꯪꯁꯤꯜꯂꯛꯏ꯫ ꯂꯥꯏꯖꯥ ꯁꯂꯥꯏꯕꯨ ꯈꯪꯏꯟ ꯏꯟꯊꯣꯛꯏ꯫ ꯁꯂꯥꯏ, "ꯑꯥꯏ, ꯏꯟꯒ ꯏꯜꯂꯤꯅꯦ ꯃꯁꯦ꯫ ꯑꯗꯨꯁꯨ ꯑꯩꯉꯣꯟꯗ꯫ ꯑꯦ, ꯐꯖꯅ ꯍꯧꯔꯦꯅꯦ ꯁꯤꯗꯤ꯫ ꯑꯣꯏ, ꯅꯨꯄꯤꯅ ꯌꯥꯝ ꯐꯥꯎꯅꯨꯍꯦ꯫ ꯀꯩ ꯀꯥꯟꯗꯕꯗ꯫" ꯔꯤꯀꯤ ꯃꯈꯨꯠꯇ ꯀꯩ ꯀꯩꯅꯣ ꯈꯔ ꯄꯥꯏꯗꯨꯅ ꯆꯪꯂꯛꯏ꯫ ꯔꯤꯀꯤ, "ꯀꯔꯤꯅꯣ ꯐꯥꯎꯕ ꯐꯥꯎꯗꯕ ꯑꯃꯨꯛ ꯇꯧꯔꯝꯃꯤꯁꯤꯅ?" "ꯏꯕꯣ, ꯅꯪꯁꯦ ꯑꯗꯨꯝ ꯍꯦꯛꯇ ꯂꯥꯏꯖꯗ ꯈꯠꯅꯍꯧꯅꯤꯡꯕ꯭ꯔꯥ ꯀꯔꯤꯅꯣ?" ꯁꯂꯥꯏ, "ꯑꯗꯨꯏ ꯅꯠꯇꯦꯍꯦ꯫ ꯐꯣꯇꯣ ꯀꯥꯞꯃꯤꯟꯅꯁꯤ ꯍꯥꯏꯔꯒ ꯌꯥꯗ꯭ꯔꯤꯕ, ꯑꯗꯨꯏꯅꯤ꯫" ꯔꯤꯀꯤ, "ꯀꯌꯥꯗ ꯃꯣꯟꯗꯥ ꯅꯨꯡꯉꯥꯏꯅ, ꯋꯥꯈꯜ ꯅꯨꯡꯉꯥꯏꯅ ꯂꯩꯔꯤꯕꯅꯣ꯫ ꯃꯍꯥꯁꯣꯏ, ꯑꯩꯗꯤ ꯂꯩꯐꯝ ꯈꯪꯗ꯭ꯔꯦꯅꯦ, ꯅꯣꯡ ꯉꯥꯜꯂꯛꯀꯅꯤ ꯈꯟꯕꯗ꯫" ꯁꯂꯥꯏ, "ꯍꯌꯦꯡꯅ ꯍꯌꯦꯡꯒꯤ ꯊꯣꯛꯄ, ꯉꯁꯤꯅ ꯉꯁꯤꯒꯤ ꯊꯣꯛꯄ꯫ ꯍꯌꯦꯡ ꯀꯔꯤ ꯊꯣꯛꯅꯤ ꯈꯟꯕꯗ ꯉꯁꯤꯒꯤ ꯅꯨꯡꯉꯥꯏꯕ, ꯍꯔꯥꯎꯕ ꯃꯤꯀꯨꯞꯁꯦ, ꯀꯔꯤ ꯑꯣꯏꯅꯤ ꯈꯪꯗꯕ ꯂꯥꯛꯇ꯭ꯔꯤꯕ ꯅꯨꯃꯤꯠꯇꯨꯒꯤ ꯈꯟꯕꯗ ꯅꯨꯡꯉꯥꯏꯕ ꯍꯔꯥꯎꯕ ꯃꯤꯀꯨꯞꯁꯤ ꯆꯟꯅꯐꯝ ꯈꯪꯗ ꯂꯣꯏꯁꯤꯟꯒꯗ꯭ꯔꯣ ꯀꯣꯛꯐꯩ?" ꯔꯤꯀꯤ, ꯌꯥꯔꯦꯍꯦ, ꯆꯒꯠ ꯆꯒꯠ ꯄꯉꯥꯡꯗ ꯉꯥꯡꯉꯤ꯫ ꯂꯥꯏꯖꯁꯦ ꯇꯥꯅꯤꯡꯉꯝꯃꯔꯣꯏ꯫ ꯈꯗꯥꯡꯗꯣ ꯂꯦꯞꯄꯣ꯫ ꯁꯦ, ꯁꯤꯗ ꯂꯩꯔꯦ ꯂꯁꯤꯡ꯫ ꯕꯦꯟꯗꯦꯖꯁꯨ ꯂꯩꯔꯦ, ꯅꯈꯨꯠꯇꯣ ꯄꯤꯔꯛꯑꯣ꯫ ꯁꯂꯥꯏ, ꯆꯠꯂꯍꯦ ꯑꯥꯗ꯫ ꯅꯪ ꯊꯣꯛꯈ꯭ꯔꯣ, ꯂꯥꯏꯖ ꯇꯧꯍꯟꯒꯦ꯫ ꯔꯤꯀꯤ, ꯆꯤꯟ ꯐꯩꯔꯦꯡ ꯇꯨꯔꯦꯡ ꯂꯥꯛꯇꯧꯔꯦ꯫ ꯇꯧꯍꯧꯔꯣ ꯅꯣꯏ ꯊꯣꯛꯄ꯫ ꯑꯩ ꯆꯠꯂꯦ꯫ Good bye. ꯑꯁꯤ ꯍꯥꯏꯗꯨꯅ ꯊꯣꯛꯀꯦ ꯇꯧꯏ꯫ ꯁꯂꯥꯏ, ꯑꯦ, ꯉꯥꯏꯈꯣ, ꯉꯥꯏꯈꯣ꯫ ꯔꯤꯀꯤ, ꯀꯔꯤꯅꯣ ꯑꯃꯨꯛ? ꯁꯂꯥꯏ, ꯁꯦ, ꯐꯣꯟꯁꯦ ꯄꯥꯏꯌꯣ, ꯚꯤꯗꯤꯑꯣ ꯂꯧꯔꯣ꯫ ꯑꯁꯤ ꯍꯥꯏꯗꯨꯅ ꯐꯣꯟ ꯑꯗꯨ ꯔꯤꯀꯤꯗ ꯄꯤꯔꯛꯏ꯫ ꯑꯗꯨꯒ ꯑꯃꯨꯛ ꯂꯥꯏꯖꯗ ꯑꯣꯟꯁꯤꯟꯗꯨꯅ, ꯁꯂꯥꯏ, ꯑꯣꯏ, ꯇꯥꯔꯤꯕꯣ ꯗꯥꯔꯂꯣ? ꯁꯦ, ꯁꯤꯗ ꯂꯣꯏ ꯂꯩꯔꯦ꯫ ꯈꯨꯠꯁꯨ ꯁꯤꯗ ꯂꯩꯖꯔꯦ꯫ ꯑꯝꯇ ꯁꯦꯕꯥ ꯇꯧꯊꯣꯔꯛꯑꯣ꯫ ꯁꯦ, ꯅꯨꯡꯁꯤꯕ꯭ꯔꯥ ꯌꯦꯡꯒꯦꯕ꯫ ꯂꯥꯏꯖ ꯁꯥꯎꯅꯤꯡ ꯁꯥꯎꯅꯤꯡꯅ ꯁꯂꯥꯏꯒꯤ ꯃꯈꯨꯠ ꯑꯗꯨ ꯆꯤꯡꯁꯤꯟꯗꯨꯅ ꯌꯦꯡꯂꯛꯏ꯫ ꯑꯗꯨꯒ ꯂꯁꯤꯡ ꯑꯗꯨꯅ ꯇꯞꯅ ꯇꯞꯅ ꯅꯥꯟꯊꯣꯛꯇꯨꯅ ꯇꯩꯊꯣꯛꯏ꯫ ꯁꯂꯥꯏ ꯍꯥꯏꯐꯦꯠ ꯅꯣꯟꯊꯔꯛꯇꯨꯅ ꯅꯣꯛꯐꯦꯠ ꯅꯣꯛꯐꯦꯠ ꯇꯧꯅ ꯂꯥꯏꯖꯕꯨ ꯌꯦꯡꯅꯕ ꯍꯣꯠꯅꯔꯛꯏ꯫ ꯔꯤꯀꯤ, ꯚꯤꯗꯤꯑꯣ ꯅꯝꯂꯨꯕ ꯑꯩꯒꯤ ꯏꯔꯥꯟ ꯑꯣꯏꯗꯧꯔꯕ ꯇꯧꯔꯤꯁꯤꯕꯣ? ꯚꯥꯏ, ꯑꯝꯇ ꯉꯥꯏꯍꯥꯛ ꯄꯨꯁꯇ ꯂꯩꯒꯦꯔꯥ ꯅꯕꯥꯅꯤ? ꯑꯩ ꯑꯅꯣꯛ ꯑꯃꯨꯕ ꯑꯝꯇ ꯁꯠ ꯁꯠ ꯎꯞꯄꯨꯒꯦꯕ꯫ ꯁꯂꯥꯏ ꯀꯔꯤꯁꯨ ꯈꯨꯝꯗ ꯑꯗꯨꯝ ꯂꯥꯏꯖꯅ ꯇꯧꯔꯤꯕ ꯑꯗꯨ ꯌꯦꯡꯖꯔꯤ꯫ ꯂꯥꯏꯖ, ꯀꯩꯅꯣ ꯈꯪꯗꯦꯍꯦ, ꯉꯥꯏꯍꯥꯛꯇ ꯇꯨꯃꯤꯟ ꯂꯩꯌꯣ꯫ ꯇꯨꯃꯤꯟ ꯂꯩꯕ, ꯇꯨꯃꯤꯟꯅ ꯐꯝꯕ ꯍꯩꯇ꯭ꯔꯣ ꯅꯪ? ꯁꯂꯥꯏ ꯅꯣꯛꯐꯦꯠ, ꯇꯨꯃꯤꯟ ꯐꯝꯒꯦ꯫ ꯇꯧꯔꯣ, ꯇꯧꯔꯣ, ꯅꯪ ꯇꯧꯗꯧꯗꯣ꯫ ꯑꯁꯨꯝꯅ ꯂꯥꯏꯖ ꯁꯂꯥꯏꯒꯤ ꯃꯈꯨꯠ ꯑꯗꯨ ꯍꯤꯗꯥꯛ ꯍꯥꯞꯄ ꯂꯣꯏꯗꯨꯅ ꯕꯦꯟꯗꯦꯖ ꯑꯗꯨ ꯌꯦꯠꯁꯤꯟꯅꯕ ꯍꯥꯏꯗꯨꯅ ꯇꯧꯔꯛꯏ꯫ ꯁꯂꯥꯏ, ꯉꯥꯏꯈꯣ ꯑꯝꯇ꯫ ꯑꯁꯤ ꯍꯥꯏꯗꯨꯅ ꯑꯃꯨꯛ ꯔꯤꯀꯤꯗ ꯑꯣꯟꯊꯣꯛꯇꯨꯅ ꯍꯥꯏꯔꯛꯏ, "ꯁꯤ ꯕꯦꯟꯗꯦꯖꯁꯤꯗꯤ ꯇꯜꯂꯦ, ꯑꯁꯣꯛꯄꯗ ꯑꯁꯣꯛꯄ ꯃꯥꯜꯂꯦ꯫ ꯀ꯭ꯔꯦꯞ ꯕꯦꯟꯗꯦꯖ ꯑꯣꯏꯅ ꯌꯦꯠꯁꯦ, ꯎꯕꯗ ꯌꯥꯝ ꯄꯥꯈꯠꯇꯅꯕ꯫" ꯔꯤꯀꯤ, "ꯍꯩ, ꯆꯤꯟ ꯀꯥꯡꯖꯩ, ꯆꯠꯅꯕ ꯌꯥꯕ ꯋꯥ ꯉꯥꯡꯉꯨꯅꯦ ꯅꯪꯕꯣ꯫ ꯄꯨꯔꯥ ꯀꯩꯅꯣꯝꯅꯤꯅꯦ ꯃꯁꯦ꯫" ꯁꯂꯥꯏ, "ꯎꯁ, ꯂꯥꯏꯖ, ꯌꯥꯔꯦ, ꯕꯦꯟꯗꯦꯖ ꯌꯦꯠꯂꯔꯣꯏꯁꯦ꯫" ꯂꯥꯏꯖ ꯍꯣꯏ ꯃꯥꯏ ꯍꯥꯏꯗ ꯑꯗꯨꯃꯛ ꯕꯦꯟꯗꯦꯖ ꯑꯗꯨ ꯌꯦꯠꯂꯛꯏ꯫ ꯑꯗꯨꯒ ꯂꯣꯏꯔꯗꯨꯅ ꯂꯥꯏꯖ, "ꯊꯣꯛꯈ꯭ꯔꯣ ꯌꯥꯔꯦ, ꯂꯣꯏꯔꯦ꯫" ꯁꯂꯥꯏ, "ꯑꯥꯏ, ꯇꯨꯀꯠꯆꯩꯍꯦ꯫ ꯚꯤꯗꯤꯑꯣꯅꯤ ꯅꯝꯃꯤꯁꯦ꯫ ꯈꯤꯇꯁꯨ ꯅꯨꯡꯁꯤꯕ ꯅꯋꯣꯡ ꯅꯇꯧ ꯎꯠꯂꯨ ꯀꯩꯅꯣꯅꯦ꯫" ꯔꯥꯅꯤ, "ꯀꯔꯤꯅꯣ ꯇꯧꯔꯤꯁꯤꯅ?" ꯔꯤꯀꯤ, "ꯃꯃꯥ, ꯚꯤꯗꯤꯑꯣ ꯅꯠꯇꯦ꯫" ꯁꯂꯥꯏ, "ꯔꯤꯀꯤꯅ ꯖꯒꯣꯏ ꯁꯥꯒꯦ, ꯑꯩꯈꯣꯏ ꯌꯦꯡꯉꯣꯅ ꯌꯦꯡꯂꯤꯕ ꯃꯃꯥ꯫" ꯔꯥꯅꯤ, "ꯊꯤꯗ, ꯅꯈꯣꯏ ꯑꯅꯤꯁꯤꯗꯤ꯫ ꯁꯦ, ꯁꯦ, ꯏꯕꯦꯝꯃ, ꯐꯤꯁꯤꯗ ꯂꯩꯔꯦ꯫ ꯅꯈꯨꯠꯇꯨꯕꯨ ꯀꯌꯥꯝ ꯁꯣꯛꯏꯅꯣ? ꯌꯥꯔꯗ꯭ꯔꯣ ꯑꯗꯨꯝ ꯅꯈꯣꯏꯅ ꯇꯧꯔꯤꯗꯨꯕꯣ?" ꯁꯂꯥꯏ, "ꯌꯥꯔꯅꯤꯗ ꯃꯃꯥ꯫" ꯔꯥꯅꯤ, "ꯐꯔꯦ, ꯐꯔꯦ, ꯏꯃꯥꯁꯨ ꯊꯣꯛꯑꯦꯀꯣ꯫" ꯑꯁꯨꯝꯅ ꯔꯥꯅꯤꯁꯨ ꯊꯣꯛꯈ꯭ꯔꯦ꯫ ꯔꯤꯀꯤ, ꯃꯈꯣꯏ ꯑꯍꯨꯝꯁꯨ ꯋꯥꯔꯤ ꯉꯥꯏꯍꯥꯛ ꯁꯥꯔꯕ ꯃꯇꯨꯡ, ꯔꯤꯀꯤ, "ꯐꯔꯦ, ꯑꯗꯨꯗꯤ ꯑꯩꯁꯨ ꯊꯣꯛꯈ꯭ꯔꯒꯦ꯫" ꯁꯂꯥꯏ, "ꯀꯩꯅꯣ ꯅꯪꯅ ꯑꯗꯨ ꯌꯥꯝ ꯆꯠꯅꯤꯡꯉꯤꯗꯨꯅ? ꯂꯩꯈꯣ꯫" ꯔꯤꯀꯤ, "ꯄꯨꯡꯁꯦ ꯑꯝꯇ ꯌꯦꯡꯉꯣ꯫" ꯁꯂꯥꯏ, "ꯏꯍꯦ, ꯉꯥꯛꯄꯤꯒꯅꯤ꯫ ꯆꯣ, ꯆꯣ꯫ ꯐꯔꯦ ꯑꯗꯨꯗꯤ, ꯐꯖꯅ ꯂꯩꯌꯨꯀꯣ꯫ ꯑꯃꯨꯛ ꯍꯥꯠꯇꯣꯛꯅ ꯂꯩꯔꯝꯒꯅꯤ꯫ ꯅꯕꯥꯅꯤ ꯑꯃ ꯀꯩꯅꯣꯝ ꯇꯧ ꯇꯧꯔꯗꯅ꯫" ꯑꯁꯤ ꯍꯥꯏꯔꯝꯂꯒ ꯔꯤꯀꯤ ꯊꯣꯛꯈ꯭ꯔꯦ꯫ ꯑꯅꯤꯗꯨ ꯉꯥꯏꯍꯥꯛ ꯇꯨꯃꯤꯟ ꯇꯨꯃꯤꯟ ꯂꯩꯅꯩ꯫ ꯁꯂꯥꯏ, "ꯑꯦ, ꯀꯥꯏꯗꯩ ꯐꯅꯤꯡꯅꯣ ꯁꯤꯅ?" ꯂꯥꯏꯖꯥ ꯀꯔꯤꯁꯨ ꯈꯨꯝꯂꯛꯇꯦ꯫ ꯑꯗꯨꯝ ꯇꯨꯃꯤꯟꯅ ꯃꯥꯒꯤ ꯊꯣꯛꯄ ꯂꯩꯔꯤ꯫ ꯁꯂꯥꯏ, "ꯅꯅꯥꯗꯨ ꯇꯥꯗ꯭ꯔꯣ ꯃꯤꯅ ꯍꯥꯏꯔꯤ ꯋꯥꯁꯦ?" ꯂꯥꯏꯖꯥ, "ꯈꯨꯝꯗ꯭ꯔꯦ ꯈꯪꯉꯗꯤ ꯍꯪꯉꯛꯑꯅꯨ꯫ ꯀꯩ ꯀꯥꯟꯅꯅꯕ ꯆꯒꯠ ꯆꯒꯠ ꯍꯪꯉꯛꯏꯅꯣ?" "ꯗꯥ ꯔꯤꯀꯤꯒꯤ ꯃꯃꯥꯅ ꯄꯤꯔꯝꯕꯅꯤ꯫" "ꯑꯣ, ꯑꯗꯨ ꯉꯁꯥꯏꯅ ꯐꯖꯅ ꯈꯨꯝꯕ ꯀꯩꯗꯧꯒꯦ? ꯁꯥꯂꯥ꯫" ꯁꯣꯝꯗꯁꯨ ꯔꯤꯀꯤ ꯃꯥꯒꯤ ꯀꯥꯗ ꯇꯨꯝꯊꯕ ꯌꯥꯗ, ꯍꯌꯦꯡ ꯀꯔꯤ ꯊꯣꯛꯄ ꯍꯥꯏꯗꯨꯅ ꯀꯗꯥꯏ ꯀꯗꯥꯏꯗꯒꯤꯅꯣ ꯋꯥꯈꯜ ꯃꯌꯥꯝ ꯑꯃ ꯄꯪꯈꯟꯗ ꯈꯜꯂꯤ, ꯐꯃꯨꯡ ꯑꯗꯨꯗ ꯍꯤꯞꯇꯨꯅ꯫ ꯁꯂꯥꯏ, "ꯑꯣꯏ, ꯐꯅꯦꯛꯇꯣ ꯂꯧꯊꯣꯛꯑꯣ꯫" ꯂꯥꯏꯖꯥ, "ꯍꯥ? ꯀꯩꯅꯣ?" "ꯐꯅꯦꯛꯇꯣ ꯂꯧꯊꯣꯛ ꯍꯥꯏꯕ꯫ ꯀꯔꯤ ꯑꯉꯥꯡꯅꯣ? ꯅꯅꯥ ꯄꯪꯉꯤꯔꯥ, ꯄꯪꯁꯤꯟꯅꯔꯤꯔꯣ ꯅꯪꯒꯤꯗꯣ?" ꯂꯥꯏꯖꯥ, "ꯉꯝꯃꯣꯏ ꯑꯩ꯫" ꯑꯁꯤ ꯍꯥꯏꯗꯨꯅ ꯍꯧꯒꯠꯇꯨꯅ ꯊꯣꯡ ꯃꯅꯥꯛ ꯑꯗꯨꯗ ꯆꯠꯈꯤ ꯍꯥꯊꯨ ꯍꯥꯊꯨ꯫ ꯁꯂꯥꯏ, "ꯑꯦ, ꯀꯗꯥꯏ ꯊꯣꯛꯇꯣꯏꯅꯣ?" ꯑꯁꯤ ꯍꯥꯏꯗꯨꯅ ꯂꯥꯏꯖꯥꯕꯨ ꯇꯥꯟꯅꯗꯨꯅ ꯐꯥꯏ꯫ ꯂꯥꯏꯖ ꯁꯥꯎꯔꯞ, "ꯊꯥꯗꯣꯛ ꯍꯥꯏꯕꯅꯦ, ꯀꯔꯤꯅꯣ?" ꯁꯂꯥꯏ, "ꯀꯩꯅꯣ ꯅꯪꯅ ꯑꯩꯅ ꯐꯅꯦꯛ ꯂꯧꯊꯣꯛ ꯍꯥꯏꯔꯒ ꯆꯦꯜꯂꯤꯗꯤ ꯍꯥ?" ꯑꯅꯤꯗꯨ ꯇꯞꯅ ꯉꯥꯡꯅꯕ ꯅꯠꯇꯕꯅꯤꯅ ꯔꯤꯛꯀꯤꯁꯨ ꯇꯥꯔꯤꯕꯅꯤ ꯁꯥꯟꯅꯔꯤꯕ, ꯍꯥꯏꯅꯔꯤꯕ ꯋꯥꯔꯤ ꯑꯗꯨ꯫ ꯔꯤꯛꯀꯤ, "ꯑꯦ, ꯄꯨꯔꯥ ꯀꯩꯅꯣꯝꯅꯤꯀꯣ ꯃꯁꯤ ꯃꯤꯁꯦ꯫ ꯑꯩꯒꯤ ꯏꯌꯥꯔꯄꯤꯁꯇꯨꯕꯨ ꯀꯗꯥꯏ ꯆꯠꯈ꯭ꯔꯦ?" ꯑꯁꯤ ꯍꯥꯏꯗꯨꯅ ꯏꯌꯥꯔꯄꯤꯁ ꯑꯗꯨ ꯍꯥꯞꯇꯨꯅ ꯏꯁꯩ ꯇꯥꯔꯒ ꯇꯨꯝꯕ ꯊꯦꯝꯂꯤ꯫ ꯁꯣꯝꯗꯁꯨ ꯂꯥꯏꯖ, "ꯗꯥ ꯁꯂꯥꯏ, ꯉꯥꯎꯁꯤꯟꯅꯅꯨꯀꯣ꯫ ꯑꯩꯗꯤ ꯂꯥꯎꯖꯅꯤ, ꯃꯤ ꯇꯥꯅꯕ꯫" "ꯀꯔꯤꯅꯣ? ꯐꯅꯦꯛ ꯂꯧꯊꯣꯛ ꯍꯥꯏꯕꯁꯤꯗ ꯂꯥꯎꯕ ꯂꯥꯎꯗꯕ ꯀꯔꯤ ꯆꯥꯟꯅꯔꯤꯒꯦ ꯅꯪꯅ ꯍꯥꯏꯔꯤ ꯋꯥꯗꯣ? ꯃꯃꯥꯅ ꯅꯨꯡꯁꯤꯗꯅ ꯁꯦꯠꯂꯨ ꯍꯥꯏꯅ ꯄꯤꯔꯝꯕꯁꯦ ꯁꯦꯠꯄꯤꯌꯨ ꯍꯥꯏꯕꯅꯦ꯫ ꯐꯅꯦꯛꯇꯨ ꯆꯦꯟꯖ ꯇꯧ ꯍꯥꯏꯔꯒ ꯅꯪꯅ ꯃꯔꯝ ꯏꯆꯥ ꯆꯥꯗꯅ ꯐꯨꯛ ꯍꯧꯒꯠꯂꯒ ꯆꯦꯟꯈ꯭ꯔꯤꯗꯨ ꯀꯩꯒꯤꯅꯣ?" ꯂꯥꯏꯖ ꯃꯔꯥꯏꯕꯛ ꯑꯗꯨ ꯄꯥꯏꯗꯨꯅ ꯈꯥꯡꯉꯤ꯫ ꯁꯂꯥꯏ, "ꯀꯩꯅꯣ, ꯅꯀꯣꯛ ꯆꯤꯛꯑꯕꯣ?" ꯂꯥꯏꯖ, "ꯅꯇꯨ ꯆꯤꯛꯑꯦ꯫ ꯌꯥꯔꯦ, ꯋꯥ ꯃꯈꯥ ꯇꯥꯔꯛꯀꯅꯨ꯫" ꯑꯁꯤ ꯍꯥꯏꯗꯨꯅ ꯑꯃꯨꯛ ꯆꯤꯌꯔ ꯑꯗꯨ ꯆꯤꯡꯊꯣꯛꯇꯨꯅ ꯐꯝꯃꯤ꯫ ꯂꯥꯏꯖ, "ꯐꯣꯟ, ꯑꯩꯒꯤ ꯐꯣꯟꯗꯤ?" ꯁꯂꯥꯏ, "ꯀꯩꯒꯤ ꯐꯣꯟꯅꯣ? ꯃꯇꯥꯡ ꯆꯥꯗꯅ ꯀꯅꯥꯗ ꯇꯧꯒꯦ ꯍꯥꯏꯕꯅꯣ? ꯇꯨꯃꯤꯟ ꯇꯨꯝꯃꯨ, ꯀꯩ ꯀꯥꯟꯗꯕꯗ꯫" ꯂꯥꯏꯖ, "ꯅꯪ ꯀꯥꯏꯗꯅꯣꯝ ꯂꯩꯈꯣ ꯑꯗꯨꯗꯤ꯫ ꯅꯪ ꯂꯩꯔꯤꯈꯩ ꯇꯨꯝꯕ ꯌꯥꯔꯣꯏ ꯑꯩ꯫" ꯁꯂꯥꯏ, "ꯑꯦ, ꯄꯨꯔꯥ ꯃꯇꯥ ꯑꯃꯅꯤꯀꯣ ꯃꯤꯁꯤꯡꯁꯦ꯫ ꯍꯣꯏ, ꯍꯣꯏ, ꯑꯩ ꯑꯁꯤꯗ ꯇꯨꯝꯖꯔꯒꯦ꯫ ꯅꯪꯗꯤ ꯃꯍꯥꯔꯥꯅꯤꯅꯤꯅ ꯐꯃꯨꯡꯁꯤꯗ ꯅꯨꯡꯉꯥꯏꯅ ꯇꯨꯝꯕꯤꯌꯨꯀꯣ, ꯁꯅꯥ ꯏꯕꯦꯝꯃ꯫" ꯑꯁꯤ ꯍꯥꯏꯗꯨꯅ ꯐꯃꯨꯡ ꯑꯗꯨꯗꯒꯤ ꯃꯣꯟ ꯑꯃ ꯂꯧꯊꯣꯛꯇꯨꯅ ꯄꯤꯁꯨꯝ ꯁꯨꯛꯅ ꯂꯥꯏꯖꯗ ꯌꯦꯡꯂꯝꯂꯒ ꯁꯣꯐꯥ ꯑꯗꯨꯗ ꯇꯨꯝꯊꯈꯤ꯫ ꯂꯥꯏꯖ, "ꯐꯣꯟ ꯄꯤꯔꯝꯃꯣ ꯍꯥꯏꯕꯅꯦ꯫" ꯁꯂꯥꯏ, "ꯒꯨꯗ ꯅꯥꯏꯠ, ꯍꯌꯦꯡ ꯄꯤꯔꯒꯦ, ꯇꯨꯝꯃꯦ ꯑꯩ꯫" ꯂꯥꯏꯖꯁꯨ ꯋꯥ ꯃꯈꯥ ꯇꯥꯔꯨꯗ꯭ꯔꯦ, ꯑꯣꯏꯔꯔꯣꯏ ꯈꯪꯂꯗꯨꯅ꯫ ꯄꯨꯡꯗꯤ ꯑꯁꯨꯝ ꯊꯦꯡꯖꯤꯜꯂꯛꯏ꯫ ꯂꯥꯏꯖꯁꯨ ꯇꯨꯝꯕ ꯌꯥꯕ ꯅꯠꯇꯦ, ꯋꯥꯈꯜ ꯄꯪꯈꯟꯗ ꯈꯟꯖꯤꯜꯂꯛꯏ꯫ ꯃꯄꯨꯛꯅꯤꯡ ꯅꯨꯡꯁꯤꯔꯗꯨꯅ ꯇꯨꯃꯤꯟ ꯑꯣꯟꯊꯣꯛꯇꯨꯅ ꯀꯞꯂꯤ꯫ ꯁꯂꯥꯏꯁꯨ ꯁꯣꯐꯥ ꯑꯗꯨꯗ ꯉꯥꯏꯍꯥꯛ ꯍꯤꯞꯂꯝꯕꯗꯒꯤ ꯍꯧꯒꯠꯇꯨꯅ ꯐꯝꯃꯛꯏ꯫ ꯑꯗꯨꯒ ꯐꯣꯟ ꯑꯗꯨ ꯂꯧꯊꯣꯛꯇꯨꯅ ꯔꯤꯛꯀꯤꯗ ꯀꯣꯜ ꯇꯧꯔꯛꯏ꯫ ꯔꯤꯛꯀꯤ, "ꯀꯔꯤꯅꯣ? ꯀꯩꯗꯧꯔꯒꯦ?" ꯅꯪꯁꯨ ꯇꯨꯝꯗ꯭ꯔꯤꯕꯣ?" "ꯇꯨꯝꯃꯤ ꯇꯨꯝꯗꯦ ꯆꯦꯛ ꯇꯧꯔꯛꯏꯔꯣ? ꯌꯥꯅꯤ, ꯑꯩ ꯏꯁꯩ ꯇꯥꯔ ꯇꯨꯝꯕꯅꯦ꯫ ꯀꯩꯝ ꯇꯥꯗꯦ꯫ ꯍꯩ, ꯆꯟꯗꯥꯜ, ꯀꯩꯅꯣꯝ ꯍꯥꯏꯒꯦ ꯇꯧꯕꯅꯦ꯫" ꯔꯤꯀꯤ, "ꯀꯩꯅꯣ, ꯂꯨꯗꯕ ꯏꯕꯨꯡꯉꯣ?" ꯁꯂꯥꯏ, "ꯇꯨꯝꯕ ꯌꯥꯗ꯭ꯔꯦ, ꯄꯞꯖꯤ ꯉꯥꯏꯍꯥꯛꯇ ꯁꯥꯟꯁꯦ꯫" ꯔꯤꯀꯤ, "ꯃꯤꯃꯥꯅꯗꯤ ꯉꯥꯎꯏ ꯍꯥꯏꯔꯒ ꯂꯦꯝꯕꯗꯧꯅ ꯁꯨꯝ ꯇꯧꯈꯠꯂꯛꯏꯕ꯫ ꯑꯍꯤꯡ ꯅꯣꯡꯌꯥꯏꯁꯤꯗ ꯄꯞꯖꯤ ꯁꯥꯟꯅꯁꯤ꯫ ꯅꯇꯨꯒ ꯁꯥꯟꯅꯧ꯫ ꯌꯥꯗ ꯋꯥꯈꯜ ꯅꯨꯡꯉꯥꯏ ꯂꯩꯅꯨ꯫ ꯑꯩꯗꯤ ꯅꯨꯄꯤ ꯆꯦꯜꯂꯕꯅꯤ, ꯏꯇꯨ ꯊꯤꯗꯧꯔꯕꯅꯤ ꯍꯥꯏꯗꯅ꯫ ꯍꯌꯦꯡꯗ ꯉꯥꯏꯔꯦ ꯁꯖꯤꯋꯥ ꯖꯦꯜꯗ ꯍꯋꯥꯏ ꯕꯣꯟꯂꯦꯁ ꯃꯍꯤ ꯆꯔꯥꯡ ꯆꯔꯥꯡ ꯂꯥꯡꯕ ꯆꯥꯔꯒ ꯂꯩꯗꯧꯕ꯫" ꯁꯂꯥꯏ, "ꯌꯥꯔꯦ, ꯂꯦꯞꯄꯣ ꯑꯗꯥꯏꯗ꯫ ꯁꯨꯝ ꯍꯧꯕꯤꯔꯝꯕꯩ ꯋꯥꯅꯤ꯫ ꯏꯇꯣꯝ ꯁꯥꯟꯅꯕ ꯅꯨꯡꯉꯥꯏꯇꯦꯅ꯫ ꯒꯨꯗ ꯕꯥꯏ꯫" ꯔꯤꯀꯤ, "ꯐꯅꯤ꯫" ꯑꯉꯟꯕ ꯑꯌꯨꯛꯅꯤ꯫ ꯔꯥꯅꯤ ꯁꯂꯥꯏꯒꯤ ꯃꯃꯥꯗ ꯐꯣꯟ ꯇꯧꯗꯨꯅ ꯋꯥꯔꯤ ꯈꯨꯗꯤꯡꯃꯛ ꯇꯝꯂꯤ꯫ ꯁꯣꯝꯗꯁꯨ ꯕꯤꯃꯣꯂꯥ ꯔꯥꯅꯤꯅ ꯍꯥꯏꯔꯛꯄ ꯇꯝꯂꯛꯄꯁꯤꯡ ꯑꯗꯨ ꯇꯥꯔꯨꯕꯗꯒꯤ ꯐꯣꯟ ꯍꯦꯛ ꯊꯝꯈꯤꯕꯒ ꯃꯀꯣꯛ ꯑꯗꯨ ꯄꯥꯏꯗꯨꯅ ꯐꯝꯊꯔꯛꯏ꯫ ꯑꯊꯣꯏꯅꯨ ꯄꯥꯈꯠꯅ, "ꯃꯃꯥ, ꯀꯩꯗꯧꯔꯒꯦ? ꯆꯦ, ꯆꯦꯆꯧꯕꯤ!" ꯊꯥꯗꯣꯏꯁꯨ ꯆꯦꯟꯊꯣꯔꯛꯏ꯫ "ꯀꯩꯅꯣ? ꯀꯩꯗꯧꯔꯒꯦ?" ꯑꯊꯣꯏꯅꯨ, "ꯏꯁꯤꯡ ꯈꯤꯇ ꯄꯤꯊꯛꯁꯦ꯫ ꯋꯥꯔꯤ ꯁꯥꯕ ꯂꯣꯏꯕꯒ ꯇꯧꯔꯛꯏꯁꯤꯅꯦ꯫" ꯊꯥꯗꯣꯏ ꯇꯦꯕꯜ ꯑꯗꯨꯗ ꯂꯩꯔꯤꯕ ꯏꯁꯤꯡ ꯕꯣꯇꯜ ꯑꯗꯨ ꯂꯧꯗꯨꯅ ꯃꯃꯥꯕꯨ ꯄꯤꯊꯛꯂꯛꯏ꯫ ꯕꯤꯃꯣꯂꯥ, "ꯀꯩꯅꯣ ꯑꯩꯅ ꯇꯧꯗꯣꯏꯁꯤꯕꯣ? ꯒ꯭ꯌꯥꯟ ꯑꯣꯟꯊꯣꯛꯅ ꯇꯥꯈꯤꯗ꯭ꯔꯦꯗꯀꯣ, ꯏꯃꯥꯒꯤ ꯏꯕꯨꯡꯉꯣ ꯅꯪꯁꯦ꯫" ꯊꯥꯗꯣꯏ, "ꯀꯩꯗꯧꯔꯦ ꯍꯥꯏꯅꯣꯕ ꯃꯥꯕꯨ? ꯉꯔꯥꯡꯁꯨ ꯍꯜꯂꯛꯇꯦ꯫" ꯕꯤꯃꯣꯂꯥ, "ꯍꯣ, ꯅꯨꯄꯤ ꯆꯦꯜꯂꯦꯌꯦ, ꯅꯨꯄꯤ ꯆꯦꯜꯂꯦꯌꯦ꯫" ꯊꯥꯗꯣꯏ, "ꯍꯥ?" ꯕꯤꯃꯣꯂꯥ, "ꯔꯤꯀꯤ ꯍꯣꯏꯗ ꯂꯩ ꯍꯥꯏꯅꯦ꯫ ꯀꯔꯝ ꯇꯧꯗꯣꯏꯅꯣ ꯁꯤꯕꯣ? ꯅꯄꯥꯁꯨ ꯂꯩꯇꯦ꯫ ꯑꯩ ꯈꯪꯗ꯭ꯔꯦꯗ ꯑꯩ꯫" ꯑꯁꯤ ꯍꯥꯏꯗꯨꯅ ꯍꯧꯒꯠꯇꯨꯅ ꯆꯪꯈꯤ꯫ ꯊꯥꯗꯣꯏ, "ꯀꯩꯅꯣ ꯍꯥꯏꯁꯤꯕꯣ?" ꯑꯊꯣꯏꯅꯨ, "ꯅꯠꯇꯦ, ꯆꯦꯆꯧꯕꯤ, ꯀꯃꯥꯏ ꯇꯧ ꯇꯥꯔꯒꯦ?" ꯊꯥꯗꯣꯏ, "ꯄꯄꯥ ꯇꯥꯔꯗꯤ ꯂꯣꯏꯔꯅꯤ꯫ ꯈꯪꯗꯕꯁꯨ ꯌꯥꯔꯣꯏ, ꯑꯗꯨꯝ ꯈꯪꯂꯛꯀꯅꯤ꯫ ꯅꯨꯡꯉꯥꯏꯗꯧꯔꯤꯅ ꯀꯨꯝꯍꯩ꯫" ꯁꯣꯝꯗꯁꯨ ꯁꯈꯤ ꯑꯌꯨꯛ ꯑꯗꯨ ꯃꯁꯨꯕꯨ ꯀꯧ ꯀꯧꯗꯨꯅ ꯆꯪꯂꯛꯏ꯫ ꯁꯈꯤ, "ꯃꯁꯨ ꯊꯣꯏ, ꯄꯨꯡ 6 ꯇꯥꯗꯧꯔꯦꯅꯦ ꯅꯪꯕꯣ꯫ ꯀꯩꯗꯧꯔꯒꯦ ꯅꯪꯕꯣ? ꯉꯁꯤꯗꯤ ꯊꯦꯡꯉꯤꯗ꯫ ꯅꯁꯥ ꯉꯝꯗ꯭ꯔꯕꯣ?" ꯑꯁꯤ ꯍꯥꯏꯗꯨꯅ ꯊꯥꯔꯤꯕ ꯀꯥꯡꯈꯜ ꯑꯗꯨ ꯍꯥꯏꯗꯣꯛꯇꯨꯅ ꯌꯦꯡꯂꯛꯏ꯫ ꯁꯈꯤ, "ꯍꯩꯃꯥ, ꯍꯧꯒꯠꯈ꯭ꯔꯕ ꯖꯥꯠꯂꯅꯦ ꯃꯗꯨꯕꯣ? ꯎꯍꯧ ꯂꯥꯍꯧꯗꯦꯗ꯫" ꯑꯁꯨꯝꯅ ꯁꯈꯤ ꯃꯁꯨꯕꯨ ꯀꯣꯏꯊꯤ ꯊꯤꯔꯛꯏ꯫ ꯐꯪꯂꯛꯇ꯭ꯔꯕꯗ ꯄꯥꯈꯠꯅ ꯅꯟꯗꯤꯅꯤꯗ ꯐꯣꯟ ꯇꯧꯔꯛꯏ꯫ ꯅꯟꯗꯤꯅꯤ, "ꯏꯃꯥ, ꯀꯩꯗꯧꯔꯒꯦ? ꯉꯟꯇꯥꯅ ꯐꯣꯟ ꯇꯧꯔꯛꯏꯁꯤꯕꯣ?" ꯁꯈꯤ, "ꯃꯁꯨ ꯊꯣꯏꯗꯨꯕꯨ ꯂꯩꯇꯦꯅꯦ꯫" ꯅꯟꯗꯤꯅꯤ, "ꯀꯩꯅꯣ ꯏꯃꯥ? ꯀꯗꯥꯏ ꯆꯠꯇꯧꯔꯤꯒꯦ? ꯂꯩꯖꯔꯝꯅꯤ ꯃꯅꯤꯡ ꯃꯌꯥꯗ꯫ ꯏꯄꯥ ꯍꯦꯛ ꯄꯥꯈꯠꯂꯗꯅ ꯑꯁꯤꯒꯤꯕꯨ꯫" ꯁꯈꯤ, "ꯍꯥꯏ, ꯊꯤꯕ ꯌꯥꯕ ꯊꯤꯔꯕꯅꯤ꯫ ꯂꯩꯃꯜꯂꯛꯇꯕꯗꯒꯤ ꯇꯧꯔꯛꯏꯕꯁꯤꯅꯤ꯫" ꯅꯟꯗꯤꯅꯤ, "ꯀꯩꯅꯣꯅꯦ ꯍꯥꯏꯁꯤꯕꯣ?" ꯁꯈꯤ, "ꯉꯔꯥꯡ ꯉꯟꯇꯥꯅ ꯄꯣꯊꯥꯔꯨꯔꯅꯤ ꯍꯥꯏꯗꯨꯅ ꯆꯪꯈꯤꯕꯅꯤ, ꯆꯥꯛꯀ ꯆꯥꯗꯈꯩ꯫ ꯑꯗꯨꯒ ꯉꯁꯤ ꯂꯩꯔꯝꯗ꯭ꯔꯤꯕꯁꯤꯅꯤꯅꯦ꯫" ꯅꯟꯗꯤꯅꯤ, "ꯏꯃꯥ, ꯑꯝꯇ ꯊꯝꯃꯣ, ꯑꯩ ꯐꯣꯟ ꯇꯧꯒꯦ꯫" ꯑꯁꯤ ꯍꯥꯏꯗꯨꯅ ꯅꯟꯗꯤꯅꯤ ꯃꯆꯥꯅꯨꯄꯤꯗ ꯐꯣꯟ ꯇꯧꯔꯛꯏ꯫ "ꯀꯩꯅꯣ? ꯁ꯭ꯋꯤꯆ ꯑꯣꯐ ꯂꯩꯅꯦ ꯐꯣꯟꯁꯤꯗꯤ꯫" ꯑꯁꯤ ꯍꯥꯏꯗꯨꯅ ꯑꯃꯨꯛ ꯊꯣꯏꯕꯤꯗ ꯄꯥꯈꯠꯅ ꯐꯣꯟ ꯇꯧꯔꯛꯏ꯫ ꯊꯣꯏꯕꯤ, "ꯃꯃꯥ꯫" ꯅꯟꯗꯤꯅꯤ, "ꯊꯣꯏꯕꯤ, ꯅꯪꯕꯨ ꯑꯩꯈꯣꯏ ꯂꯥꯏꯖꯒ ꯄꯥꯎ ꯐꯥꯎꯅꯕ꯭ꯔꯣ?" ꯊꯣꯏꯕꯤ, "ꯑꯧ, ꯉꯔꯥꯡ ꯑꯌꯨꯛ ꯐꯥꯎꯅꯩꯌꯦ꯫ ꯀꯩꯗꯧꯔꯒꯦ ꯃꯃꯥ?" ꯅꯟꯗꯤꯅꯤ, "ꯅꯪ ꯑꯝꯇ ꯂꯥꯛꯑꯣ, ꯂꯥꯏꯖꯗꯣ ꯂꯩꯔꯝꯗꯦ ꯍꯥꯏꯅꯦ꯫" ꯊꯣꯏꯕꯤ, "ꯍꯥ? ꯀꯩꯅꯣ ꯍꯥꯏꯁꯤꯕꯣ? ꯍꯣꯏ, ꯑꯩ ꯂꯥꯛꯑꯒꯦ ꯃꯃꯥ꯫" ꯁꯣꯝꯗꯁꯨ ꯊꯥꯗꯣꯏ ꯑꯃꯗꯤ ꯃꯃꯥ ꯕꯤꯃꯣꯂꯥ ꯔꯤꯀꯤꯒꯤ ꯃꯌꯨꯝꯗ ꯂꯥꯛꯏ꯫ ꯔꯥꯅꯤ, "ꯆꯪꯉꯣ, ꯆꯪꯉꯣ ꯏꯆꯦꯃ, ꯅꯃꯧ ꯅꯨꯄꯤ ꯌꯦꯡꯉꯨ ꯂꯥꯎ꯫" ꯕꯤꯃꯣꯂꯥ, "ꯀꯣꯛꯄꯨ ꯁꯥꯏꯗ ꯔꯥꯅꯤ, ꯃꯄꯥꯃꯛꯀꯤ ꯁꯛꯇꯥꯃꯛꯅꯦ, ꯃꯆꯥꯅ ꯃꯔꯣꯜ ꯑꯃ ꯐꯕꯅꯦ, ꯒ꯭ꯌꯥꯟ ꯇꯥꯗ꯭ꯔꯦ ꯑꯩ꯫" ꯔꯥꯅꯤ, "ꯁꯨꯝ ꯊꯣꯛꯎ ꯇꯝꯂꯝꯕꯅꯅꯤ ꯈꯟꯗꯣꯛꯄ ꯍꯥꯏꯗꯨꯅꯤ꯫" ꯕꯤꯃꯣꯂꯥ, "ꯅꯠꯇꯦ, ꯃꯈꯣꯏꯕꯨ ꯉꯔꯥꯡ ꯆꯥꯛ ꯆꯥꯅꯩ ꯍꯥꯏꯔꯒ ꯀꯩꯅꯣꯃꯤ ꯇꯧꯔꯤꯁꯤꯕꯣ? ꯀꯗꯣꯝꯗ ꯂꯩꯔꯤꯅꯣ ꯃꯈꯣꯏꯕꯣ?" ꯃꯈꯣꯏ ꯑꯍꯨꯝ ꯑꯗꯨ ꯄꯨꯂꯞ ꯂꯥꯏꯖ ꯍꯣꯏꯅ ꯂꯩꯔꯤꯕ ꯀꯥ ꯑꯗꯨꯗ ꯆꯪꯂꯛꯏ꯫ ꯔꯥꯅꯤ, "ꯏꯕꯦꯝꯃ, ꯏꯆꯦ ꯑꯃ ꯂꯥꯛꯏꯌꯦ, ꯅꯆꯦꯒ꯫" ꯂꯥꯏꯖ ꯇꯨꯃꯤꯟꯅ ꯌꯦꯡꯂꯛꯏ꯫ ꯕꯤꯃꯣꯂꯥ ꯁꯥꯎꯅꯤꯡꯂꯝꯕ ꯑꯗꯨ ꯂꯥꯏꯖ ꯎꯕꯗ ꯑꯁꯥꯎꯕ ꯅꯨꯡꯉꯥꯏꯇꯕ ꯄꯨꯝꯕ ꯃꯥꯡꯈꯤꯕꯒꯨꯝ ꯇꯧꯔꯛꯏ꯫ ꯂꯥꯏꯖꯕꯨ ꯃꯨꯟꯅ ꯌꯦꯡꯗꯨꯅ ꯃꯇꯣꯝꯇ ꯁꯣꯟꯖꯩ꯫ "ꯑꯣꯟꯊꯣꯛꯅ ꯅꯨꯡꯁꯤꯈ꯭ꯔꯦꯗ ꯑꯉꯥꯡꯁꯤꯗꯤ꯫ ꯊꯣꯏꯅ ꯈꯠꯄ ꯂꯥꯡꯕ, ꯏꯊꯛ ꯏꯔꯥꯡꯗ ꯇꯥꯎꯕ ꯑꯉꯥꯡꯁꯨ ꯃꯥꯟꯗꯦ꯫" ꯔꯥꯅꯤ, "ꯏꯆꯦꯃ, ꯀꯩꯅꯣ ꯃꯪꯉꯤꯗꯨꯕꯣ? ꯅꯃꯧ ꯅꯨꯄꯤꯅꯦ꯫ ꯑꯩꯅ ꯍꯥꯏꯗ꯭ꯔꯥ, ꯃꯁꯛꯁꯦ ꯑꯋꯥꯠꯄ ꯑꯝꯇ ꯂꯩꯇꯦꯅ꯫ ꯏꯪ ꯏꯪ ꯂꯥꯎꯔꯗꯅ, ꯏꯇꯞꯁꯨ ꯇꯞꯄꯤ꯫ ꯅꯨꯄꯤ ꯈꯟꯕꯕꯨ ꯑꯣꯟꯊꯣꯛꯅ ꯍꯩꯈ꯭ꯔꯦꯅꯦ꯫" ꯂꯥꯏꯖ ꯏꯀꯥꯏꯅ ꯅꯣꯟꯊꯈꯤ꯫ ꯊꯥꯗꯣꯏ, "ꯑꯗꯣ ꯃꯃꯥ, ꯀꯃꯥꯏꯅ ꯇꯧꯕ ꯇꯥꯔꯒꯦ? ꯄꯄꯥꯁꯨ ꯊꯕꯛꯀꯤ ꯆꯠꯊꯣꯛꯈꯤ꯫ ꯅꯦ ꯔꯥꯅꯤ, ꯀꯃꯥꯏꯅ ꯇꯧꯅꯤ?" ꯕꯤꯃꯣꯂꯥ ꯂꯥꯏꯖꯗ ꯑꯣꯟꯁꯤꯟꯗꯨꯅ, "ꯏꯆꯥꯗꯤ ꯀꯩ ꯃꯤꯡ ꯀꯧꯕ?" ꯂꯥꯏꯖ ꯇꯞꯅ, "ꯂꯥꯏꯖ ꯀꯧꯏ ꯃꯃꯥ꯫" ꯕꯤꯃꯣꯂꯥ, "ꯑꯣꯟꯊꯣꯛꯅ ꯆꯥꯟꯅꯈ꯭ꯔꯦ ꯁꯛꯀ ꯃꯤꯡꯒ꯫ ꯀꯩ ꯂꯝꯗꯒꯤꯅꯣ ꯏꯆꯥꯗꯤ?" "ꯈꯨꯔꯥꯏꯗꯒꯤꯅꯦ ꯃꯃꯥ꯫" ꯕꯤꯃꯣꯂꯥ, "ꯅꯪꯕꯨ ꯉꯔꯥꯡ ꯑꯦꯛꯖꯥꯝ ꯂꯣꯏꯕꯒꯤ ꯆꯥꯛ ꯆꯥꯅꯕ ꯍꯥꯏꯔꯤꯁꯦ ꯌꯥꯎꯕ꯭ꯔꯣ?" "ꯌꯥꯎꯗꯤꯌꯦ ꯑꯩꯗꯤ꯫" ꯕꯤꯃꯣꯂꯥ, "ꯔꯥꯅꯤ, ꯍꯥꯟꯅ ꯑꯁꯣꯝꯗꯁꯨ ꯄꯥꯈꯠꯅꯔꯝꯃꯅꯤ꯫ ꯃꯔꯣꯜ ꯑꯃ ꯍꯥꯏꯕꯅ ꯐꯒꯗ꯭ꯔꯥ ꯇꯧꯔꯤꯁꯤꯕꯣ?" ꯔꯥꯅꯤ, "ꯏꯆꯦꯃ, ꯑꯗꯨ ꯅꯨꯡꯉꯥꯏꯗꯧ ꯃꯥꯟꯗꯦ꯫ ꯄꯥꯎ ꯍꯥꯏꯗꯣꯛꯄ ꯆꯠꯄꯗ ꯑꯣꯏꯅ ꯑꯗꯨꯝ ꯈꯪꯖꯔꯁꯅꯤ꯫ ꯃꯁꯤꯅ ꯐꯔꯣꯏꯗ꯭ꯔꯅꯦ?" ꯕꯤꯃꯣꯂꯥ, "ꯃꯄꯥꯁꯨ ꯂꯩꯇꯦ, ꯀꯃꯥꯏꯅ ꯇꯧꯅꯤ? ꯏꯄ꯭ꯋꯥ ꯅꯨꯄꯥꯗꯨ ꯌꯥꯎꯅꯕ ꯍꯥꯏꯔꯒꯦ꯫ ꯂꯩꯀꯥꯏ ꯑꯍꯜ ꯑꯃꯒ ꯔꯤꯀꯤꯒꯤ ꯃꯄꯥꯒ ꯇꯧꯔꯒ ꯆꯠꯅꯕ꯫" ꯔꯥꯅꯤ, "ꯍꯣꯏ, ꯍꯣꯏ, ꯏꯆꯦꯃ, ꯑꯗꯨꯝꯅ ꯇꯧꯔꯁꯤ꯫" ꯍꯥꯏꯅꯔꯤꯀꯥꯟ ꯑꯗꯨꯗ ꯃꯩꯔꯥꯕ ꯎꯔꯥꯎ ꯊꯔꯥꯎꯗꯨꯅ ꯆꯪꯂꯛꯏ꯫ ꯃꯩꯔꯥꯕ, "ꯀꯗꯥꯏꯅꯣ? ꯀꯗꯥꯏꯅꯣ ꯑꯝꯇ ꯌꯦꯡꯒꯦ?" ꯊꯥꯗꯣꯏ, "ꯂꯥꯛꯑꯕ ꯅꯪꯁꯨ? ꯐꯅꯕꯨ ꯍꯩꯔꯤꯅꯦ ꯈꯨꯝꯕ꯫ ꯍꯥ? ꯆꯩ ꯂꯩꯔꯕꯅꯤ ꯅꯈꯣꯏ ꯑꯍꯨꯝ꯫" ꯃꯩꯔꯥꯕ, "ꯑꯦ, ꯆꯦꯆꯧꯕꯤ, ꯉꯟꯇꯥ ꯌꯧꯔꯛꯑꯃꯤꯅ꯫ ꯑꯗꯣ ꯑꯩ ꯑꯆꯨꯝꯕꯇ ꯍꯥꯏꯖꯒꯅꯤ, ꯑꯔꯥꯟꯕ ꯑꯝꯇ ꯍꯥꯏꯖꯔꯣꯏ꯫ ꯁꯩꯇꯅ ꯁꯥꯈꯤ, ꯕꯤꯗ꯭ꯌꯥ ꯁꯥꯈꯤ꯫ ꯍꯦꯛ ꯑꯔꯥꯟꯕ ꯋꯥ ꯌꯥꯎꯔꯕ, ꯑꯩꯅ ꯍꯥꯏꯕꯗ ꯀꯣꯛꯁꯤꯗ ꯄꯣꯛ ꯍꯧꯕ ꯉꯝꯗꯕ ꯑꯣꯏꯈ꯭ꯔꯒꯦ꯫ ꯉꯔꯥꯡ ꯆꯥꯛ ꯁꯨꯡꯆꯥ ꯆꯥꯅꯗꯦ꯫ ꯄꯨꯟꯕꯅ ꯑꯩꯈꯣꯏ ꯑꯍꯨꯝꯈꯛ ꯄꯨꯜꯂꯒ ꯀꯗꯥꯏꯗꯒꯤ ꯏꯃꯥꯟꯅꯕ ꯃꯌꯥꯝ ꯆꯥꯛ ꯆꯥꯅꯗꯣꯏꯅꯣ? ꯑꯩꯁꯨ ꯀꯩꯝꯇ ꯈꯪꯗꯦ꯫ ꯆꯦꯅ ꯐꯣꯟ ꯇꯧꯔꯛꯄꯗꯨꯗ ꯈꯛꯅꯤ꯫ ꯑꯩꯁꯨ ꯄꯥꯎꯈꯨꯝ ꯈꯨꯝꯖꯤꯟꯈꯤꯕꯅꯦ꯫ ꯀꯣꯟꯅ ꯀꯣꯟꯅ ꯊꯦꯡꯉꯀꯥꯟꯗ ꯈꯪꯕꯅꯦ ꯑꯩꯗꯤ꯫ ꯊꯥꯗꯣꯏ, ꯐꯔꯦ ꯐꯔꯦ, ꯌꯥꯝ ꯍꯩꯈ꯭ꯔꯦ꯫ ꯗ꯭ꯔꯥꯏꯚꯔ ꯑꯣꯏ ꯇꯥꯕꯅꯤ, ꯑꯔꯥꯡꯐꯝꯁꯨ꯫ ꯃꯩꯔꯥꯕ, ꯑꯣꯏꯒꯦ, ꯑꯗꯨꯏꯕꯨ꯫ ꯑꯁꯨꯝꯅ ꯂꯥꯏꯖꯁꯨ ꯁꯂꯥꯏꯒ ꯃꯌꯨꯝꯗ ꯄꯨꯔꯛꯂꯦ꯫ ꯅꯨꯄꯥ ꯑꯍꯨꯝ ꯑꯗꯨꯁꯨ ꯃꯩꯔꯥꯕꯅ ꯂꯝ ꯈꯪꯕꯅꯤꯅ ꯄꯥꯎ ꯍꯥꯏꯗꯣꯛꯄ ꯑꯗꯨꯁꯨ ꯆꯠꯈ꯭ꯔꯦ꯫